ꯃꯈꯣꯏꯒꯤ ꯅꯤꯡꯉꯥꯏꯗꯨꯅ ꯈꯖꯤꯛꯇ ꯑꯣꯏꯔꯕꯁꯨ ꯏꯪꯊ ꯇꯞꯊꯅꯕ ꯍꯣꯠꯅꯗꯨꯅ, ꯑꯍꯣꯡꯕ ꯑꯑꯣꯟꯕ ꯅꯥꯏꯍꯟꯗꯨꯅ ꯀꯥꯎꯊꯣꯛꯄ ꯇꯝꯂꯒꯦ ꯂꯦꯞꯂꯨꯕꯅꯤ꯫ ꯑꯗꯨꯕꯨ ꯌꯥꯍꯟꯗ꯭ꯔꯦ꯫ ꯆꯅꯨꯅ ꯁꯦꯠꯂꯛꯂꯤꯕ ꯐꯤꯖꯣꯜꯗꯨꯗ ꯅꯤꯡꯁꯤꯡꯂꯛꯏ ꯍꯧꯈ꯭ꯔꯕ ꯅꯨꯃꯤꯠ ꯑꯃ꯫ ꯂꯩꯁꯤꯍꯦꯟꯕꯤꯒꯤ ꯕꯔꯊꯗꯦ ꯇꯥꯏ ꯍꯥꯏꯗꯨꯅ ꯃꯦ 15ꯗ ꯕꯦꯕꯤ ꯄꯤꯡꯛ ꯃꯆꯨꯒꯤ ꯀ꯭ꯔꯣꯞꯁ ꯇꯣꯞ ꯑꯃꯒ ꯅꯤꯌꯣꯟ ꯃꯆꯨꯒꯤ ꯃꯨꯀꯥ ꯐꯅꯦꯛ ꯑꯃꯒ ꯍꯥꯏ ꯍꯤꯜꯁ ꯔꯦꯗ ꯀꯂꯔ ꯑꯃꯒ ꯄꯤꯈꯤꯕꯅꯤ꯫ ꯅꯨꯄꯤꯗꯨꯅ ꯁꯦꯠꯄ ꯌꯦꯡꯅꯤꯡꯕꯒꯤ ꯅꯨꯄꯤꯒꯤ ꯀꯂꯔ ꯀꯝꯕꯤꯅꯦꯁꯟꯗꯤ ꯀꯥ ꯍꯦꯟꯅ ꯈꯪꯂꯨꯕꯁꯨ ꯑꯣꯏꯗꯦ꯫ ꯑꯗꯨꯒꯤꯁꯨ ꯃꯊꯛꯇ ꯅꯨꯄꯤꯗꯨꯗ ꯁꯦꯠꯇꯣꯔꯛꯄ ꯈꯨꯗꯤꯡꯗꯤ ꯄꯛꯆꯗꯕ, ꯐꯖꯗꯕ ꯂꯩꯇꯦ ꯍꯥꯏꯅ ꯋꯥꯈꯜꯗ ꯈꯟꯕꯅ ꯃꯥꯅ ꯄꯥꯝꯅ ꯁꯦꯠꯍꯟꯅꯤꯡꯕꯗꯨ ꯂꯩꯗꯨꯅ ꯄꯤꯈꯤꯕꯅꯤ꯫ ꯈꯨꯗꯣꯜꯗꯨ ꯃꯄꯣꯛ ꯅꯨꯃꯤꯠ ꯑꯣꯏꯕꯒꯤꯔꯥ ꯂꯧꯁꯤꯟꯗꯕꯗꯤ ꯇꯧꯈꯤꯗꯦ꯫ ꯑꯗꯨꯕꯨ ꯅꯣꯡꯃꯇ ꯐꯥꯎꯕ ꯁꯦꯠꯂꯛꯄꯁꯨ ꯎꯖꯒꯦ ꯐꯪꯈꯤꯗꯦ꯫ ꯀ꯭ꯂꯥꯁ ꯂꯣꯏꯔꯛꯄꯒꯤ ꯊꯣꯛꯂꯛꯄꯗꯅꯤ ꯇꯣꯝꯊꯤꯟꯅ, "ꯂꯩꯁꯦꯟꯕꯤ, ꯑꯝꯇ ꯉꯥꯏꯈꯨꯑꯣ!" ꯂꯩꯁꯤꯍꯦꯟꯕꯤꯁꯨ ꯑꯗꯨꯝ ꯍꯔꯥꯎ ꯍꯔꯥꯎ ꯈꯨꯝꯂꯛꯏ꯫ ꯏꯆꯝ ꯆꯝꯅ ꯑꯗꯨꯝ ꯈꯟꯕꯅꯤ ꯃꯔꯨꯞ ꯑꯃꯒꯨꯝ꯫ "ꯀꯩ ꯍꯥꯏꯒꯦ ꯚꯥꯏ?" "ꯕꯔꯊꯗꯦ ꯅꯨꯃꯤꯠꯇꯨꯗꯗꯤ ꯌꯨꯅꯤꯠ ꯇꯦꯁ ꯂꯩꯕꯅꯤꯅ ꯄꯨꯟꯗ꯭ꯔꯦ꯫ ꯍꯟꯗꯛ ꯂꯥꯛꯄ ꯁꯟꯗꯦꯁꯤꯗ ꯀꯩꯅꯣꯝꯃ ꯄꯨꯟꯅ ꯆꯥꯃꯤꯟꯅꯁꯤ꯫ ꯅꯪ ꯊꯣꯏꯍꯦꯟꯕꯤ ꯆꯅꯨꯁꯨ ꯈꯔ ꯍꯧꯕꯤꯔꯣ꯫" ꯂꯩꯁꯤꯍꯦꯟꯕꯤꯁꯨ ꯇꯣꯝꯊꯤꯟꯅ ꯍꯥꯏꯔꯤꯗꯣ ꯒ꯭ꯌꯥꯟ ꯇꯥꯏ꯫ "ꯍꯣꯏ, ꯌꯥꯏꯌꯦ ꯚꯥꯏ꯫ ꯑꯗꯨꯗꯤ ꯑꯩꯁꯨ ꯆꯪꯉꯒꯦ꯫ ꯍꯣꯔꯦꯟ ꯕꯥꯏꯑꯣꯒꯤ ꯇꯦꯁ ꯂꯩ꯫ ꯅꯣꯏꯒꯤ ꯁꯦꯛꯁꯟꯒꯤꯗꯤ ꯐꯥꯔꯁ ꯄꯤꯔꯤꯌꯗꯇ ꯂꯣꯏꯔꯝꯃꯅꯤꯅꯦ꯫" "ꯂꯣꯏꯈ꯭ꯔꯦ꯫ ꯑꯗꯣ ꯑꯩꯅ ꯍꯥꯏꯕꯗꯣ ꯁꯟꯗꯦꯗꯣ ꯁꯣꯏꯅꯨꯀꯣ꯫" "ꯍꯣꯏ꯫" "ꯑꯗꯣ ꯔꯤꯀ꯭ꯋꯦꯁ ꯑꯝꯇꯒ꯫" "ꯍꯥꯏꯌꯣ꯫" "ꯑꯩꯅ ꯅꯍꯥꯟ ꯄꯤꯈꯤꯕꯗꯣ ꯑꯗꯨ ꯑꯣꯏꯅ ꯁꯦꯠꯂꯛꯑꯣꯕ꯫" ꯂꯩꯁꯤꯍꯦꯟꯕꯤꯁꯨ ꯅꯣꯛꯐꯦꯠ ꯇꯧꯔꯝꯃꯤ, ꯍꯣꯏ ꯍꯥꯏꯕꯒꯨꯝ꯫ ꯁꯟꯗꯦ ꯅꯨꯃꯤꯠꯇꯨꯅꯤ꯫ ꯂꯩꯁꯤꯍꯦꯟꯕꯤꯁꯨ ꯇꯣꯝꯊꯤꯟꯅ ꯍꯥꯏꯈꯤꯕ ꯐꯤꯖꯣꯜꯗꯨ ꯁꯦꯠꯇꯨꯅ ꯂꯥꯛꯏ꯫ ꯅꯨꯄꯤꯁꯤꯡꯗꯨꯗꯤ ꯏꯆꯝ ꯆꯝꯅ ꯑꯆꯥꯄꯣꯠ ꯑꯃ ꯆꯥꯃꯤꯟꯅꯁꯦ ꯍꯥꯏꯕꯗꯨꯗ ꯂꯥꯛꯄꯅꯤ꯫ ꯑꯗꯨꯕꯨ ꯇꯣꯝꯊꯤꯟꯅ ꯍꯥꯟꯅ ꯃꯥꯡꯖꯧꯅꯅ ꯀꯦꯐꯦꯗꯨ ꯕꯨꯛ ꯇꯧꯗꯨꯅ ꯗꯦꯀꯣꯔꯦꯁꯟꯅꯆꯤꯡꯕ ꯄꯨꯝꯕ ꯇꯧꯕ ꯂꯣꯏꯗꯨꯅ ꯂꯩꯔꯝꯂꯦ꯫ ꯂꯩꯁꯤꯍꯦꯟꯕꯤ ꯇꯞꯅ, "ꯑꯁ, ꯇꯜꯂꯦ ꯌꯥꯝꯅ꯫ ꯑꯩꯗꯤ ꯏꯆꯝ ꯆꯝꯅ ꯑꯆꯥꯄꯣꯠ ꯑꯃ ꯆꯥꯁꯦ ꯍꯥꯏꯔꯒ ꯁꯤꯜꯂꯝꯃꯤ ꯂꯥꯡꯂꯝꯃꯤ ꯃꯌꯥꯝꯁꯤꯕꯨ ꯀꯩꯅꯣꯃꯤ?" "ꯃꯤ ꯄꯩꯁꯥ ꯄꯥꯏꯕ ꯃꯤꯅꯤ꯫ ꯅꯪ ꯅꯨꯡꯁꯤꯖꯗꯨꯅ ꯇꯧꯔꯤ ꯃꯌꯥꯝꯁꯦ ꯅꯪꯁꯨ ꯈꯔꯗꯤ ꯈꯪꯕꯤꯕ ꯌꯥꯏ꯫ ꯃꯤ ꯌꯥꯝ ꯑꯣꯠꯄꯁꯦ ꯐꯠꯇꯕꯅꯤꯀꯣ ꯅꯨꯄꯤ꯫" ꯃꯉꯣꯟꯗ ꯑꯩꯅ ꯁꯨꯃꯥꯏ ꯁꯤꯜꯂꯣꯅ ꯍꯥꯏꯕꯁꯨ ꯅꯠꯇꯦ꯫ ꯃꯌꯥꯝ ꯃꯥꯡꯁꯤꯗ ꯏꯀꯥꯏꯖꯩ ꯍꯥꯏꯕ꯫ ꯃꯃꯥꯟꯅꯕꯁꯨ ꯂꯣꯏ ꯁꯨꯕ꯭ꯔꯥ ꯀꯩꯅꯣꯝ ꯇꯧꯏ꯫ ꯑꯁ, ꯇꯜꯂꯦꯍꯦ ꯑꯩꯗꯤ ꯌꯥꯝ ꯆꯪꯗꯣꯏꯒ꯫" ꯇꯣꯝꯊꯤꯟꯁꯨ ꯃꯇꯥꯡꯗꯨꯗ ꯊꯣꯛꯂꯛꯇꯨꯅ ꯅꯨꯄꯤꯁꯤꯡꯗꯨꯕꯨ ꯀꯧꯁꯤꯜꯂꯤ꯫ "ꯂꯩꯁꯦꯝꯕꯤ, ꯆꯅꯨ, ꯀꯦꯔꯣꯂꯤꯟ, ꯊꯣꯏꯍꯦꯟꯕꯤ, ꯂꯥꯛꯑꯣ ꯆꯪꯉꯨ꯫ ꯀꯩꯅꯣ ꯑꯗꯨꯋꯥꯏꯗ ꯂꯦꯞꯄꯒ ꯂꯩꯔꯤꯗꯨꯕꯣ?" ꯆꯅꯨꯗꯤ ꯉꯁꯤꯒꯤ ꯕꯔꯊꯗꯦ ꯁꯦꯂꯦꯕ꯭ꯔꯦꯁꯟꯁꯤ ꯌꯥꯎꯅꯤꯡꯕꯗꯤ ꯇꯁꯦꯡꯅ ꯄꯣꯛꯇ꯭ꯔꯕꯅꯤ꯫ ꯀꯦꯔꯣꯂꯤꯟꯗꯤ ꯊꯃꯣꯏꯗ ꯁꯤꯡꯅꯕ ꯃꯤꯅꯣꯛ ꯑꯃ ꯇꯝꯈꯤ꯫ ꯑꯁꯤꯒꯨꯝꯕ ꯂꯩꯁꯤꯍꯦꯟꯕꯤꯒꯤ ꯍꯔꯥꯎ ꯅꯨꯡꯉꯥꯏꯕꯒꯤ ꯃꯤꯀꯨꯞꯁꯤꯡꯁꯤ ꯃꯥꯒꯤꯗꯤ ꯈ꯭ꯋꯥꯏꯗꯒꯤ ꯈꯣꯏꯔꯥꯡ ꯈꯣꯏꯁꯥꯎꯅꯕ, ꯂꯩꯇꯥꯐꯝ ꯈꯪꯗꯕ ꯃꯤꯀꯨꯞꯅꯤ꯫ ꯂꯩꯁꯤꯍꯦꯟꯕꯤ ꯇꯜꯂꯁꯨ ꯇꯟꯅ ꯂꯥꯛꯂꯕꯅꯤꯅ ꯆꯪꯂꯛꯂꯤ꯫ ꯇꯣꯝꯊꯤꯟꯗꯤ ꯃꯥꯅ ꯍꯥꯏꯈꯤꯕ ꯐꯤꯖꯣꯜꯗꯨꯃꯛ ꯅꯨꯄꯤꯗꯨꯅ ꯁꯦꯠꯂꯛꯄꯗꯨꯗ ꯇꯣꯝꯊꯤꯟ ꯅꯨꯄꯤꯗꯨꯗ ꯑꯣꯟꯁꯤꯟꯗꯨꯅ, "ꯀꯦꯛꯀꯤ ꯗꯤꯖꯥꯏꯟꯁꯦ ꯄꯥꯝꯖꯔꯕ ꯌꯦꯡꯉꯨꯅꯦ꯫" "ꯌꯥꯝ ꯄꯥꯝꯖꯔꯦ꯫ ꯑꯗꯣ ꯀꯩꯒꯤꯅꯣ? ꯑꯩꯒꯤ ꯕꯔꯊꯗꯦꯗꯤ ꯍꯦꯟꯁꯨ ꯍꯦꯟꯈ꯭ꯔꯦ꯫ ꯀꯥꯟꯅꯗꯕꯗ ꯄꯩꯁꯥ ꯃꯌꯥꯝ ꯑꯃ ꯆꯠꯂꯝꯃꯅꯤ꯫" "ꯆꯠꯇꯦꯗ꯫ ꯆꯍꯤ ꯑꯃꯗ ꯑꯃꯨꯛꯈꯛ ꯂꯥꯛꯄꯅꯦ, ꯑꯦꯟꯖꯣꯏ ꯇꯧꯒꯗꯕꯅꯦ꯫ ꯌꯥꯔꯦ, ꯅꯪ ꯄꯩꯁꯥꯒꯤ ꯀꯩꯁꯨ ꯈꯜꯂꯨꯅꯨ꯫ ꯑꯗꯣ ꯉꯁꯤꯗꯤ ꯌꯥꯝ ꯐꯖꯩ꯫ ꯑꯗꯨꯒ thank you, ꯑꯩꯒꯤ ꯔꯤꯀ꯭ꯋꯦꯁ ꯌꯥꯕꯤꯕꯩ꯫" ꯅꯨꯄꯤꯗꯣ ꯃꯣꯃꯣꯟ ꯈꯛꯇꯃꯛ ꯇꯧꯔꯛꯏ꯫ ꯃꯥꯒꯤꯅꯦ ꯍꯥꯏꯅ ꯂꯥꯡꯂꯤꯕꯁꯤꯡꯗꯨꯗ ꯇꯊꯤ ꯇꯊꯤ ꯄꯥꯎꯈꯨꯝ ꯄꯤꯗꯨꯅ ꯃꯤꯒꯤ ꯅꯨꯡꯉꯥꯏꯖꯕ ꯃꯥꯡꯍꯟꯕꯗꯨꯁꯨ ꯃꯥ ꯄꯥꯝꯗꯦ꯫ ꯅꯥꯀꯜ ꯑꯃꯔꯣꯝꯗ ꯆꯅꯨ ꯀꯦꯔꯣꯂꯤꯟ ꯑꯅꯤꯗꯨ ꯋꯥꯔꯤ ꯇꯧꯏ꯫ ꯀꯦꯔꯣꯂꯤꯟꯅ, "ꯑꯩꯅ ꯍꯥꯏꯗꯨꯅꯤ, ꯅꯪꯅ ꯂꯨꯅ ꯅꯨꯡꯁꯤꯅ ꯈꯟꯖꯔꯤꯕ ꯅꯃꯥꯟꯅꯕꯤꯁꯤꯅ ꯃꯇꯝ ꯆꯨꯞꯄꯗ ꯅꯪꯒꯤ ꯃꯥꯡꯅꯕ, ꯋꯥꯅꯕ ꯃꯥꯅ ꯂꯣꯏ ꯁꯤꯟꯕ ꯉꯥꯛꯇꯅꯤ꯫ ꯎꯔꯦꯗꯅ, ꯅꯪꯅ ꯇꯣꯝꯊꯤꯟꯁꯦ ꯄꯥꯝꯃꯤ ꯈꯪꯅ ꯈꯪꯅ ꯇꯧꯔꯤꯕ ꯃꯥꯒꯤ ꯃꯑꯣꯡꯁꯦ꯫" "ꯑꯗꯨꯕꯨꯗꯤ ꯅꯠꯂꯝꯃꯣꯏꯗ, ꯃꯥꯅ ꯇꯣꯝꯊꯤꯟꯗꯤ ꯄꯥꯝꯗꯕꯅꯤ꯫" "ꯏꯕꯦꯝꯃ, ꯅꯪꯅꯦ ꯄꯪꯕ ꯂꯥꯛꯃꯟꯈ꯭ꯔꯦ꯫ ꯑꯗꯨꯅꯗꯤ ꯃꯤ ꯑꯣꯏꯔꯣꯏ꯫ ꯃꯥꯒꯤ ꯑꯦꯛꯁꯄ꯭ꯔꯦꯁꯟꯁꯦ ꯅꯨꯄꯥꯁꯦ ꯄꯥꯝꯕꯒꯤ ꯃꯑꯣꯡ ꯑꯃ ꯌꯥꯎꯏ꯫ ꯎꯔꯕ? ꯅꯣꯛ ꯅꯣꯛꯇꯅ ꯐꯣꯇꯣ ꯀꯥꯞꯂꯤꯁꯦ꯫" ꯆꯅꯨꯗꯣ ꯃꯤꯀꯨꯞꯇꯨꯗ ꯂꯩꯁꯤꯍꯦꯟꯕꯤꯕꯨ ꯁꯥꯎꯅꯤꯡꯕꯅ ꯃꯁꯥ ꯅꯤꯛꯂꯕꯅꯤ꯫ ꯌꯥꯝꯅ ꯋꯥꯅ ꯏꯍꯨꯜꯁꯤꯡꯗꯣ ꯐꯥꯖꯤꯟꯅꯕ ꯍꯣꯠꯅꯩ꯫ ꯀꯦꯔꯣꯂꯤꯟꯒꯤ ꯃꯥꯡꯗꯁꯨ ꯎꯠꯊꯣꯛꯅꯤꯡꯕ ꯄꯣꯛꯂꯨꯗꯦ꯫ ꯀꯦꯔꯣꯂꯤꯟꯅ, "ꯏꯕꯦꯝꯃ, ꯃꯥꯅ ꯅꯪ ꯁꯦꯡꯅ ꯅꯨꯡꯁꯤꯕꯤꯕ ꯑꯣꯏꯔꯗꯤꯅꯦ, ꯏꯔꯦꯝ ꯂꯦꯝꯅ ꯂꯩꯕ ꯌꯥꯏ꯫ ꯅꯨꯄꯥꯁꯤꯗ ꯌꯥꯕ꯭ꯔꯥ ꯍꯥꯏꯁꯨ ꯅꯠꯇ, ꯅꯪꯒꯤ ꯃꯥꯡꯗ ꯇꯧꯒꯦ ꯃꯇꯥꯗꯧꯅ꯫ ꯌꯥꯅꯤꯡꯗ꯭ꯔꯗꯤ ꯃꯥ ꯑꯣꯟꯁꯤꯟꯅꯧꯔꯅꯨ꯫ ꯅꯪꯉꯣꯟꯗ ꯍꯣꯞ ꯑꯃ ꯄꯤꯕꯩ ꯇꯥꯏꯞꯇ ꯇꯧꯔꯒ ꯃꯥ ꯅꯨꯡꯉꯥꯏꯔꯤꯁꯦ ꯀꯩꯅꯣꯕ? ꯑꯩꯗꯤꯅꯦ, ꯅꯪꯕꯨ ꯅꯨꯡꯁꯤꯕꯒꯤ ꯍꯥꯏꯕꯅꯦ꯫ ꯇꯧꯔꯤ ꯃꯑꯣꯡꯁꯤꯗ ꯅꯪꯁꯨ ꯋꯥꯈꯜꯗꯣ ꯈꯜꯂꯣ꯫" ꯐꯅ ꯌꯥꯝꯅ ꯐꯠꯇꯅ ꯈꯜꯂꯝꯗ꯭ꯔꯒꯁꯨ ꯃꯤ ꯑꯃꯅ ꯁꯨꯝ ꯏꯟꯁꯤꯟꯕꯒꯤ ꯃꯑꯣꯡ ꯇꯧꯔꯛꯄꯗ ꯐꯅ ꯈꯟꯕꯁꯨ ꯉꯝꯂꯛꯇꯦ꯫ ꯆꯅꯨ ꯑꯁꯥꯎꯕ ꯄꯨꯝꯕ ꯐꯥꯖꯤꯟꯗꯨꯅ ꯊꯣꯏꯍꯦꯟꯕꯤꯒꯤ ꯅꯥꯛꯇ ꯆꯪꯂꯛꯏ꯫ "ꯊꯣꯏ꯫" "ꯍꯥꯎ, ꯀꯩ ꯍꯥꯏꯒꯦ?" "ꯑꯩꯗꯣ ꯌꯨꯝꯗ ꯑꯊꯨꯕꯒꯤ ꯕꯕꯥꯅ ꯂꯥꯛꯇꯕ ꯌꯥꯔꯣꯏꯅ ꯐꯣꯟ ꯇꯧꯔꯛꯏ꯫ ꯅꯪ ꯁꯥꯎꯔꯅꯨ, ꯑꯩ ꯍꯜꯂꯝꯃꯒꯦ꯫ ꯂꯩꯁꯤꯍꯦꯟꯕꯤꯁꯦ ꯁꯥꯎꯗꯅꯕ ꯑꯝꯇ ꯐꯖꯅ ꯍꯥꯏꯕꯤꯔꯣ ꯅꯪꯅ꯫" ꯊꯣꯏꯍꯦꯟꯕꯤ ꯀꯦꯔꯣꯂꯤꯟꯒꯤ ꯃꯑꯣꯡ ꯐꯖꯅ ꯈꯪꯉꯤ꯫ ꯆꯅꯨꯗ ꯍꯥꯏꯐꯦꯠ ꯌꯦꯡꯂꯒ ꯍꯥꯏꯔꯛꯏ꯫ "ꯆꯅꯨ, ꯀꯅꯥꯅ ꯀꯔꯤ ꯑꯩ ꯂꯣꯏꯅ ꯈꯪꯉꯤ꯫ ꯉꯁꯤ ꯂꯩꯁꯤꯍꯦꯟꯕꯤꯒꯤ ꯃꯔꯨ ꯑꯣꯏꯕꯅꯦꯅ ꯁ꯭ꯄꯦꯁꯦꯜ ꯑꯣꯏꯅ ꯁꯤꯟꯕꯁꯤꯗ ꯅꯪꯅ ꯁꯔꯨꯛ ꯌꯥꯅꯤꯡꯗ꯭ꯔꯤꯁꯦ ꯀꯩꯗꯅꯣ? ꯑꯩꯈꯣꯏ ꯑꯍꯨꯝꯈꯛ ꯅꯠꯇ꯭ꯔꯥ ꯐꯖꯅ ꯄꯨꯜꯂꯤꯁꯦ? ꯑꯗꯨꯒ ꯀꯩꯅꯣ ꯅꯪ ꯈꯜꯂꯤꯗꯣ? ꯅꯃꯥꯟꯅꯕꯤ ꯑꯇꯩꯒ ꯄꯨꯅꯤꯡꯕꯒꯤ ꯑꯩꯈꯣꯏꯒ ꯃꯔꯤ ꯇꯠꯅꯕ ꯄꯥꯝꯂꯗꯤ ꯀꯩꯁꯨ ꯀꯥꯏꯗꯦ꯫ ꯌꯥꯔꯦ, ꯆꯠꯂꯣ꯫" ꯀꯦꯔꯣꯂꯤꯟꯁꯨ ꯇꯥꯏ꯫ ꯆꯪꯁꯤꯜꯂꯛꯇꯨꯅ ꯃꯥꯅ ꯑꯆꯨꯝꯕ ꯑꯐꯕꯤ ꯁꯥꯔꯛꯏ꯫ "ꯑꯗꯨꯅꯦ ꯆꯅꯨ, ꯌꯥꯔꯦ, ꯀꯩꯗꯧꯔꯒꯦ? ꯅꯪꯒꯤꯗꯣ ꯍꯣꯔꯦꯟ ꯂꯩꯁꯤꯍꯦꯟꯕꯤꯒꯤꯁꯦ ꯂꯣꯏꯔꯒ ꯒ꯭ꯌꯥꯟ ꯇꯥꯅ ꯑꯩꯈꯣꯏ ꯑꯗꯨꯝ ꯄꯨꯟꯅ ꯆꯠꯂꯁꯤ꯫ ꯍꯔꯥꯎ ꯍꯔꯥꯎ ꯂꯥꯛꯃꯤꯟꯅꯔꯒ ꯍꯜꯂꯗꯤ ꯃꯥ ꯅꯨꯡꯉꯥꯏꯔꯔꯣꯏꯕ꯫" ꯆꯅꯨꯗꯤ ꯀꯦꯔꯣꯂꯤꯟꯒꯤ ꯃꯇꯧꯗꯣ ꯁꯦꯡꯅ ꯀꯤꯕ ꯑꯃ ꯌꯥꯎꯁꯤꯜꯂꯛꯂꯤ, ꯃꯉꯣꯟꯗ ꯑꯔꯥꯟꯕ ꯁꯤꯖꯤꯜꯂꯛꯄꯗꯨꯗ꯫ ꯑꯗꯨꯕꯨ ꯃꯥꯁꯨ ꯍꯣꯏ ꯃꯥꯏ ꯍꯥꯏꯗꯨꯅ ꯃꯔꯩ ꯌꯦꯠꯇꯦ꯫ ꯅꯤꯡꯁꯤꯡꯕꯒꯤ ꯏꯄꯥꯛꯇꯨꯗ ꯇꯥꯎꯔꯤꯉꯩ ꯆꯅꯨꯅ ꯀꯧꯔꯛꯄꯗꯨꯗ ꯏꯈꯪ ꯈꯪꯉꯤ ꯅꯨꯄꯥꯗꯣ꯫ "ꯇꯣꯝꯊꯤꯟ꯫" ꯇꯣꯝꯊꯤꯟ ꯆꯅꯨꯗ ꯌꯦꯡꯗꯦ꯫ ꯅꯤꯡꯁꯤꯡꯕ ꯄꯤꯕ ꯃꯇꯧꯗꯣ ꯊꯃꯣꯏꯅꯁꯨ ꯈꯣꯏꯗꯥꯗꯦ꯫ "ꯍꯥꯏꯌꯣ꯫" "ꯑꯩꯕꯨ ꯏꯀꯥꯏꯕ ꯄꯤꯕꯤꯗꯧꯕ ꯋꯥꯠꯂꯤꯕ꯭ꯔꯥ?" "ꯆꯅꯨ, ꯅꯪꯕꯨ ꯏꯀꯥꯏꯕ ꯄꯤꯕꯒꯤ ꯋꯥꯐꯝꯗꯤ ꯅꯠꯇꯦ꯫ ꯑꯩꯗꯤ ꯀꯣꯏꯊꯣꯛ ꯀꯣꯏꯁꯤꯟ ꯇꯧꯗꯨꯅ ꯍꯥꯏꯅꯤꯡꯂꯤꯁꯦ ꯂꯣꯠꯇꯨꯅ ꯊꯝꯕꯁꯨ ꯍꯩꯇꯦ꯫ ꯁꯦꯡꯅ ꯑꯗꯨꯝ ꯑꯩꯅ ꯈꯟꯕ, ꯑꯩꯅ ꯐꯥꯎꯔꯤꯁꯦ ꯍꯥꯏꯒꯦ꯫ ꯅꯪꯒꯤ ꯑꯣꯏꯕ, ꯅꯪ ꯍꯥꯏꯕ ꯅꯪꯁꯤꯒꯤ ꯅꯇꯧꯗ ꯃꯤ ꯑꯃꯕꯨ ꯌꯦꯡꯅꯤꯡꯕ, ꯅꯨꯡꯁꯤꯕ ꯐꯥꯎꯍꯟꯅꯕ ꯍꯣꯠꯅꯧ꯫ ꯀꯅꯥꯒꯨꯝꯕ ꯑꯃꯒꯤ ꯃꯑꯣꯡ ꯃꯇꯧꯅ ꯃꯤ ꯑꯃꯒꯤ ꯊꯃꯣꯏꯕꯨ ꯈꯨꯗꯨꯝ ꯆꯟꯁꯤꯟꯕꯗꯤ ꯃꯤꯀꯨꯞ ꯈꯔꯈꯛꯀꯤ ꯋꯥꯅꯤ꯫" ꯆꯅꯨꯁꯨ ꯄꯤꯛꯇ ꯄꯤꯛꯂꯤꯕ ꯑꯉꯥꯡꯃꯛꯇꯤ ꯅꯠꯇꯕꯅ ꯍꯥꯏꯅꯤꯡꯂꯤꯗꯣ ꯑꯗꯨꯝ ꯈꯪꯕ ꯉꯝꯃꯤ꯫ ꯍꯧꯖꯤꯛꯇꯗ ꯊꯣꯏꯍꯦꯟꯕꯤꯒꯤ ꯋꯥꯗꯨ ꯏꯟꯖꯔꯝꯂꯗꯤ ꯈꯜꯂꯛꯏ꯫ ꯁꯣꯝꯗꯅ ꯂꯣꯌꯥꯗꯨ ꯈꯔ ꯁꯪꯕꯒ ꯅꯨꯄꯤꯗꯨꯗ ꯍꯥꯟꯅ ꯐꯣꯟ ꯇꯧꯔꯛꯏ꯫ ꯅꯨꯄꯤꯗꯨꯁꯨ ꯑꯗꯨꯝ ꯔꯤꯡ ꯈꯔ ꯆꯠꯂꯒ ꯄꯥꯏꯔꯛꯏ꯫ "ꯁꯤꯟꯊꯥ꯫" "ꯊꯕꯛ ꯃꯐꯝꯗꯒꯤ ꯍꯜꯂꯛꯇꯣꯔꯕ ꯇꯥꯃꯣꯆꯥ?" ꯉꯥꯛ ꯋꯥꯠꯈꯤꯅꯤ꯫ ꯍꯟꯕꯨꯗꯤ ꯍꯜꯂꯛꯑꯅꯤ, ꯀꯌꯥ ꯀꯨꯏꯔꯔꯣꯏ꯫" "ꯍꯣꯏ, ꯌꯥꯝ ꯊꯦꯡꯒꯅꯨ, ꯂꯝꯗꯣ ꯑꯉꯥꯡ ꯅꯠꯇꯦ꯫" "ꯍꯣꯏ ꯁꯅꯥ ꯏꯕꯦꯝꯃ, ꯅꯅꯥꯏ ꯑꯩꯈꯣꯏ ꯃꯖꯥ ꯏꯕꯦꯝꯃꯅ ꯇꯥꯛꯄꯤꯕ ꯌꯥꯋꯥ ꯍꯩꯗꯣꯛꯆꯔꯣꯏ꯫" "ꯁꯦꯟꯅꯔꯤꯕ ꯆꯦꯛꯁꯤꯜꯂꯤꯅꯤ, ꯇꯥꯃꯣꯆꯥꯕꯨ ꯊꯃꯣꯏ ꯁꯦꯡꯅ ꯅꯨꯡꯁꯤꯕꯒꯤꯅꯤ꯫" "ꯑꯗꯨꯅꯕꯨ ꯑꯩꯁꯨ ꯅꯐꯝꯗ ꯑꯌꯥꯕ ꯄꯤꯔꯤꯁꯤꯗꯤ꯫ ꯑꯗꯣ ꯅꯪ ꯂꯟꯆꯦꯟꯕꯤꯗꯧꯅꯗꯤ ꯇꯧꯔꯛꯀꯅꯨ꯫ ꯅꯕꯨꯡꯁꯤꯅ ꯑꯈꯥꯡ ꯀꯟꯃꯟꯕꯒꯤ ꯑꯋꯥꯕ ꯈꯥꯡꯕ ꯉꯝꯈꯤꯕꯩ ꯋꯥꯅꯤ꯫ ꯑꯩꯗꯤ ꯃꯥꯗꯧꯅ ꯑꯈꯥꯡ ꯀꯟꯕꯁꯨ ꯉꯝꯃꯣꯏ꯫" "ꯑꯁ, ꯇꯨꯀꯠꯆꯩꯌꯦ ꯀꯔꯤꯅꯣ? ꯂꯟꯆꯦꯟꯕꯤ ꯑꯌꯦ, ꯀꯩ ꯆꯥꯟꯅꯔꯤꯒꯦ? ꯃꯥꯗꯧ ꯇꯧꯗꯣꯏ ꯁꯔꯨꯛꯄꯨꯗꯤ ꯑꯩ ꯃꯄꯣꯛ ꯈꯨꯗꯤꯡ ꯅꯨꯄꯥ ꯑꯝꯇꯒ ꯃꯔꯤ ꯂꯩꯅꯅꯣ ꯍꯥꯏꯔꯁꯨ ꯌꯥꯔꯦ꯫" ꯂꯣꯌꯥ ꯊꯤꯛ ꯊꯤꯛ ꯅꯣꯛꯏ ꯅꯨꯄꯤꯗꯨꯒꯤ ꯏꯁꯧꯗꯨꯗ꯫ "ꯌꯥꯝ ꯀꯔꯦꯝꯅꯅꯨꯀꯣ ꯇꯥꯃꯣꯆꯥ, ꯑꯩ ꯈꯣꯏꯗꯧ ꯁꯥꯎꯒꯠꯆꯔꯛꯁꯅꯤ꯫" "ꯁꯥꯎꯅꯨꯁꯦ, ꯁꯥꯎꯅꯨꯁꯦ꯫ ꯃꯥꯗꯣ ꯉꯁꯥꯏ ꯅꯣꯏ ꯌꯥꯝꯕꯨꯡꯗ ꯐꯣꯟ ꯇꯧꯔꯛꯑꯦ꯫ ꯑꯩꯅꯕꯨꯗꯤ ꯊꯤꯅ ꯉꯥꯡꯈ꯭ꯔꯕꯅꯤ꯫ ꯀꯔꯤꯒꯤꯅꯣ ꯅꯪꯅ ꯏꯀꯥꯏ ꯈꯪꯗ꯭ꯔꯤꯗꯣꯅ꯫" "ꯍꯧꯖꯤꯛꯐꯥꯎ ꯑꯗꯨꯏ ꯅꯨꯄꯤꯗꯣ ꯕ꯭ꯂꯣꯛ ꯄꯤꯗ꯭ꯔꯤꯕꯣ ꯃꯥ?" "ꯄꯤꯖꯔꯁꯅꯤ꯫ ꯑꯗꯣ ꯇꯥꯕ꯭ꯔꯣ ꯊꯣꯏ?" "ꯇꯥꯏꯌꯦ ꯇꯥꯃꯣꯆꯥ꯫" "ꯅꯪꯁꯦ ꯑꯩꯈꯣꯏꯗ ꯀꯩꯗꯧꯉꯩ ꯂꯥꯛꯇꯣꯏꯅꯣ? ꯑꯩꯁꯨ ꯅꯣꯏ ꯌꯥꯝꯕꯨꯡꯗꯧꯅ ꯍꯜꯂꯛꯄꯗ ꯆꯥꯛꯀ ꯂꯣꯏ ꯂꯣꯏꯕꯤꯔꯝꯃꯒ ꯊꯝꯂꯝꯕꯗꯣ꯫ ꯑꯩ ꯅꯨꯄꯤꯅ ꯑꯗꯨ ꯄꯥꯝꯂꯛꯑꯦꯅꯦ ꯅꯪꯕꯣ꯫" "ꯏꯅꯝꯃꯗ ꯃꯇꯝ ꯈꯔ ꯅꯥꯎꯊꯤ ꯁꯥꯖꯈꯤꯒꯦ꯫ ꯑꯗꯨꯒꯤ ꯃꯇꯨꯡ ꯇꯥꯃꯣꯆꯥꯒꯤ ꯅꯥꯛꯇ ꯂꯦꯡꯗꯅ ꯂꯩꯔꯒꯦ꯫" "ꯌꯥꯎꯁꯪꯁꯨ ꯀꯨꯏꯗ꯭ꯔꯦ, ꯅꯪꯒꯤ ꯀꯩ ꯂꯩꯕꯤꯌꯨꯒꯦ? ꯈꯨꯖꯤꯁꯨ ꯂꯩꯁꯤꯔꯥ? ꯖꯨꯝꯀꯥꯒ ꯗ꯭ꯔꯦꯁꯄꯨꯗꯤ ꯑꯩꯅ ꯈꯪꯅ ꯂꯩꯔꯅꯤ꯫ ꯑꯇꯣꯞꯄ ꯅꯪꯅ ꯑꯄꯥꯝꯕꯗꯨꯁꯨ ꯍꯥꯏꯔꯛꯑꯣ꯫" "ꯇꯥꯃꯣꯆꯥꯅ ꯅꯨꯡꯁꯤꯅ ꯑꯩꯒꯤꯅꯦ ꯍꯥꯏꯅ ꯇꯝꯕꯤꯕꯁꯤꯡꯗꯨꯅ ꯌꯥꯔꯦꯗ, ꯑꯇꯣꯞꯄ ꯂꯩꯗ꯭ꯔꯁꯨ꯫ ꯑꯗꯣ ꯊꯕꯛ ꯃꯐꯝꯗꯨꯕꯨ ꯀꯃꯥꯏ ꯇꯧꯒꯦ? ꯂꯩꯔꯤꯕ ꯈꯨꯟꯖꯥꯁꯤꯡꯗꯨꯗꯤ ꯃꯕꯨꯛ ꯃꯄꯥꯎ ꯑꯗꯨꯝ ꯐꯅ ꯎꯕ꯭ꯔꯥ?" "ꯌꯥꯝ ꯆꯝꯃꯤ, ꯐꯅ ꯎꯏ꯫ ꯁꯤꯗ ꯄꯥꯏꯈꯣꯝꯕ ꯃꯥꯔꯁꯟ ꯑꯩꯒ ꯇꯧꯔꯒ ꯑꯅꯧꯕ ꯁ꯭ꯇꯣꯔ ꯑꯃꯁꯨ ꯍꯥꯡꯗꯣꯛꯄꯒꯤ ꯋꯥꯔꯤ ꯇꯧꯕꯅꯤ꯫ ꯁ꯭ꯋꯥꯏꯗꯁꯨ ꯑꯝꯇ ꯂꯩꯅꯗꯕꯅꯤꯅ ꯄ꯭ꯔꯣꯐꯤꯠꯁꯨ ꯍꯦꯟꯅ ꯐꯪꯕ, ꯑꯗꯨꯒ ꯃꯣꯏꯒꯤ ꯈꯨꯗꯣꯡꯆꯥꯗꯕꯁꯨ ꯀꯣꯛꯍꯟꯕ ꯍꯥꯏꯗꯅ ꯀꯨꯞꯅ ꯈꯟꯅꯔꯒ꯫" "ꯌꯥꯝ ꯐꯩꯌꯦ ꯑꯗꯨꯗꯤ꯫ ꯑꯩꯁꯨ ꯑꯗꯨꯗ ꯊꯕꯛ ꯇꯧꯕ ꯌꯥꯔꯅꯤ꯫" "ꯌꯥꯗꯦ ꯑꯗꯨꯗꯤ, ꯅꯪ ꯋꯥꯅꯤ꯫ ꯅꯪꯅ ꯇꯧꯒꯦ ꯍꯥꯏꯔꯒ ꯁꯤꯇꯤꯗ ꯂꯩꯔꯤꯕꯁꯤꯡꯗꯨꯗ ꯈꯜꯂꯣ ꯑꯩꯈꯣꯏꯒꯤ꯫" "ꯁꯤꯇꯤꯗ ꯇꯧꯕ, ꯑꯗꯨꯗ ꯇꯧꯕ ꯀꯩꯗꯧꯕ ꯈꯦꯠꯅꯗꯣꯏꯅꯣ? ꯑꯩꯗꯤ ꯈꯨꯡꯒꯪꯒꯤ ꯏꯪ ꯆꯤꯛꯄ ꯄꯨꯟꯁꯤꯗꯣ ꯌꯥꯝ ꯄꯥꯝꯃꯤ꯫ ꯑꯗꯨꯒ ꯃꯃꯥꯡꯗ ꯌꯥꯝꯕꯨꯡꯒ ꯆꯠꯈ꯭ꯔꯦ꯫ ꯑꯗꯨꯒꯤ ꯆꯦꯛꯀꯣꯟꯗꯨꯗꯤ ꯅꯨꯡꯁꯤꯊꯦꯜ ꯈꯨꯟꯗꯣ ꯌꯥꯝ ꯐꯖꯕꯅꯤ꯫ ꯂꯧꯕꯨꯛ ꯂꯝꯍꯥꯡ, ꯆꯤꯡꯌꯥ ꯇꯝꯌꯥ, ꯂꯧꯒ ꯂꯤꯡꯅꯕ ꯍꯥꯏꯕ꯭ꯔꯥ, ꯊꯥꯕ ꯍꯥꯏꯕ꯭ꯔꯥ, ꯑꯁꯪꯕꯅ ꯄꯨꯞꯊꯟ ꯊꯟꯕꯗꯣ꯫ ꯌꯦꯡꯕꯗ ꯋꯥꯈꯜꯒꯁꯦ ꯏꯪ ꯏꯪ ꯍꯦꯛ ꯂꯥꯎꯕꯅꯤ꯫ ꯁꯣꯝꯒꯤꯗꯤ ꯒꯥꯔꯤ ꯃꯈꯣꯜꯒ ꯃꯤꯅꯤꯟꯒ꯫" "ꯑꯗꯣ ꯈꯟꯅꯔꯒ ꯌꯦꯡꯂꯁꯤ꯫ ꯅꯪꯅ ꯆꯠꯅꯤꯡꯂꯒ ꯇꯥꯃꯣꯆꯥꯅ ꯁꯤꯗ ꯃꯔꯛ ꯃꯔꯛꯇ ꯄꯨꯕꯤꯔꯒ ꯂꯣꯏꯔꯦ꯫ ꯅꯨꯡꯇꯤꯒꯤ ꯊꯕꯛ ꯑꯣꯏꯅ ꯆꯠꯄꯗꯤ ꯆꯠꯍꯟꯅꯤꯡꯗꯦ꯫ ꯑꯩꯈꯣꯏ ꯑꯍꯨꯝꯅ ꯃꯐꯝꯁꯤꯗ ꯂꯦꯡꯗꯅ ꯂꯩꯔꯒ ꯃꯌꯥꯝꯁꯦ ꯌꯦꯡꯁꯤꯟꯕ ꯑꯣꯏꯗꯤ ꯐꯕ꯫ ꯑꯗꯨꯁꯨ ꯅꯠꯇꯕꯅꯤꯅ ꯍꯌꯦꯡ ꯈꯨꯗꯣꯡ ꯆꯥꯗꯕꯒꯨꯝꯕ ꯊꯦꯡꯅꯕ ꯌꯥꯏ꯫ ꯑꯗꯨꯒ ꯂꯝꯗꯝꯁꯤꯒꯤ ꯁꯨꯐꯝ ꯅꯣꯝꯐꯝ ꯈꯪꯗ꯭ꯔꯕꯁꯤꯡꯁꯤꯒꯤ ꯁꯦꯜ ꯊꯣꯛꯐꯝ ꯇꯣꯉꯥꯟꯅ ꯄꯤꯕꯤꯅꯕ ꯂꯝꯕꯤ ꯌꯥꯠꯄꯤꯕꯅꯤ꯫" ꯁꯤꯟꯊꯥ ꯂꯣꯌꯥꯒꯤ ꯋꯥꯗꯨꯗ ꯃꯔꯩ ꯇꯧꯔꯨꯕ ꯉꯝꯗꯦ꯫ ꯃꯔꯝꯗꯤ ꯂꯣꯌꯥꯅ ꯍꯥꯏꯔꯛꯂꯕ ꯍꯥꯏꯕꯁꯤ ꯇꯔꯦ ꯇꯔꯥ ꯊꯣꯛꯅ ꯈꯟꯊꯔꯒ ꯀꯔꯤꯅ ꯐꯒꯗꯕ ꯍꯥꯏꯕꯁꯤꯁꯨ ꯃꯨꯟꯅ ꯈꯟꯊꯗꯨꯅ ꯍꯥꯏꯔꯛꯂꯕꯅꯤ꯫ ꯑꯅꯝ ꯀꯟꯅ ꯂꯝ ꯍꯦꯟꯗꯨꯅ ꯊꯕꯛ ꯇꯧꯔꯨꯕꯗ ꯃꯃꯥꯡꯗ ꯁꯣꯏꯒꯦ ꯇꯧꯕ ꯀꯌꯥ ꯑꯃ ꯌꯥꯎꯈ꯭ꯔꯦ꯫ ꯑꯗꯨꯅ ꯇꯨꯡ ꯇꯥꯔꯛꯄꯗ ꯁꯣꯏꯅꯤꯡꯕ ꯄꯣꯛꯇ꯭ꯔꯦ꯫ ꯂꯝꯗꯨꯁꯨ ꯑꯉꯥꯡ ꯅꯠꯇꯕꯅ ꯍꯌꯦꯡ ꯅꯨꯄꯥ ꯑꯍꯨꯝꯗꯨꯅ ꯂꯥꯛꯇꯕ ꯃꯇꯝꯗ ꯕꯦꯔꯥ ꯁꯣꯏꯗꯅ ꯀꯥꯔꯛꯀꯅꯤ꯫ "ꯍꯣꯏ, ꯁ꯭ꯋꯥꯏꯗ ꯑꯣꯏꯅ ꯈꯔ ꯂꯩꯔ ꯇꯧꯅꯕ ꯇꯧꯔꯒꯦ꯫" "ꯀꯩꯒꯤꯅꯣꯕ ꯅꯪꯅ ꯊꯕꯛꯀ ꯆꯠꯅꯤꯡꯂꯛꯏꯁꯦ? ꯁꯅꯥꯊꯣꯏꯕꯤ ꯃꯔꯝ ꯃꯣꯛꯄꯅꯤ꯫ ꯑꯩ ꯅꯨꯄꯤꯗꯤ ꯅꯅꯝꯃꯒ ꯐꯖꯅ ꯌꯨꯝꯗ ꯑꯗꯨꯝ ꯂꯩꯃꯤꯟꯅꯧ꯫ ꯀꯌꯥꯝ ꯀꯨꯏꯅ ꯅꯪ ꯑꯗꯨꯃꯥꯏ ꯄꯨꯟꯅ ꯂꯩꯃꯤꯟꯅ ꯐꯪꯗꯣꯏꯅꯣ? ꯍꯌꯦꯡ ꯏꯅꯥꯛꯇ ꯂꯩꯔꯀꯥꯟꯗ ꯏꯄꯥꯝ ꯆꯠꯄꯅꯦꯅ ꯆꯠꯂꯁꯨ ꯀꯌꯥꯝ ꯀꯨꯏꯅ ꯂꯩ ꯌꯥꯅꯤ? ꯅꯪꯅ ꯃꯔꯩ ꯇꯧꯔꯒ ꯂꯩꯒꯦꯅ ꯂꯩꯔꯕꯗ ꯅꯣꯡꯃ ꯅꯤꯅꯤ ꯃꯉꯥꯏ꯫ ꯑꯗꯨꯅ ꯌꯨꯝꯗꯨꯗ ꯂꯩꯔꯤꯉꯩꯗ ꯅꯨꯡꯉꯥꯏ ꯅꯨꯡꯉꯥꯏꯅ ꯄꯨꯟꯅ ꯂꯩꯊꯣꯛꯎ꯫ ꯁꯦꯜ ꯍꯥꯏꯔ ꯋꯥꯠꯄ ꯅꯠꯇꯦ꯫ ꯅꯪꯅ ꯍꯥꯏꯕꯗ ꯀꯅꯥꯝꯇꯅ ꯄꯤꯔꯛꯎ ꯌꯥꯗ꯭ꯔꯁꯨ ꯅꯪ ꯅꯨꯄꯥ ꯂꯩ꯫ ꯅꯪꯅ ꯄꯥꯝꯕꯁꯤꯡꯗꯣ ꯑꯩꯉꯣꯟꯗ ꯂꯣꯏꯅ ꯍꯥꯏꯔꯛꯑꯣ꯫" "ꯄꯩꯁꯥꯒꯤ ꯋꯥ ꯅꯠꯇꯦꯗ, ꯁꯨꯝ ꯌꯨꯝꯗ ꯂꯩꯁꯤꯟꯕꯁꯦ ꯑꯃꯨꯛ ꯑꯃꯨꯛ ꯌꯥꯝ ꯋꯥꯁꯤꯜꯂꯛꯄ ꯌꯥꯎꯏ꯫ ꯏꯅꯝꯁꯤꯁꯨ ꯋꯥ ꯂꯥꯡ ꯌꯥꯝ ꯉꯥꯡꯗꯅ ꯇꯧꯕ ꯑꯣꯏꯗꯦ꯫" "ꯑꯗꯨꯕꯨꯗꯤ ꯂꯥꯛꯄ ꯀꯨꯏꯖꯗ꯭ꯔꯤ ꯇꯧꯔꯤꯅꯤ꯫ ꯅꯪꯅ ꯗ꯭ꯔꯣ ꯗ꯭ꯔꯣ ꯇꯧꯁꯤꯟꯗꯧꯅꯤ꯫ ꯅꯌꯨꯝꯗ ꯂꯥꯛꯏ ꯅꯠꯇ꯭ꯔꯣ? ꯅꯪꯁꯨ ꯊꯣꯛꯏꯕ ꯃꯌꯥꯝꯁꯦ ꯂꯣꯏꯅ ꯈꯪꯉꯤꯗꯨꯅꯤ꯫ ꯅꯨꯄꯤ ꯑꯃꯇꯗ ꯊꯣꯛꯄꯗ ꯅꯨꯡꯉꯥꯏꯕ ꯅꯠꯇꯦ ꯁꯤꯁꯦ꯫" "ꯑꯩꯈꯣꯏ ꯏꯅꯝꯁꯤꯒꯤ ꯈꯛꯇ ꯑꯗꯨꯝ ꯍꯥꯏ꯫ ꯅꯣꯏ ꯑꯩꯒꯁꯦ ꯅꯨꯡꯁꯤꯕꯤꯔꯛꯇ꯭ꯔ ꯃꯥꯜꯂꯦ꯫" "ꯊꯋꯥꯏ ꯌꯥꯎꯗꯅ ꯍꯤꯡꯕ ꯉꯝꯕ ꯃꯤꯕꯨ ꯂꯩ ꯇꯥꯈ꯭ꯔꯕꯣ, ꯑꯉꯥꯎꯕꯤ ꯅꯪꯕꯣ?" ꯃꯊꯛꯇꯅꯤ꯫ ꯂꯩꯃꯗꯨ ꯃꯃꯧꯒꯤ ꯀꯥꯗ ꯆꯪꯂꯛꯏ꯫ ꯂꯩꯁꯤꯍꯦꯟꯕꯤꯁꯨ ꯍꯤꯞꯇꯨꯅ ꯂꯩꯔꯝꯕꯅꯤ꯫ ꯃꯅꯦꯝ ꯆꯪꯂꯛꯄꯗꯨꯗ ꯍꯧꯒꯠꯂꯤ꯫ ꯂꯩꯃꯁꯨ ꯆꯪꯁꯤꯜꯂꯛꯇꯨꯅ, "ꯀꯩꯗꯧꯔꯒꯦ ꯕꯦꯝꯃ ꯅꯪꯕꯣ? ꯅꯁꯥꯒ ꯅꯨꯡꯉꯥꯏꯇ꯭ꯔꯕꯔꯣ?" ꯃꯃꯥꯏ ꯃꯃꯤꯠ ꯏꯉꯥꯡ ꯉꯥꯡꯁꯤꯟꯕꯗꯨꯗ ꯍꯪꯕꯅꯤ꯫ ꯈꯪꯗꯦꯌꯦ ꯃꯥꯁꯤ꯫ ꯀꯣꯛꯁꯤ ꯆꯤꯛꯏꯔꯥ ꯉꯥꯎꯔꯤꯔꯥ ꯇꯧꯏ꯫ ꯐꯤꯚꯔ ꯇꯧꯗꯣꯏꯔꯥ ꯈꯪꯗꯦ꯫" ꯂꯩꯃ ꯆꯪꯁꯤꯜꯂꯛꯇꯨꯅ ꯂꯩꯁꯤꯍꯦꯟꯕꯤꯒꯤ ꯃꯔꯥꯏꯕꯛꯇꯣ ꯄꯥꯏꯗꯨꯅ ꯌꯦꯡꯕꯤ꯫ "ꯍꯩꯃꯥ, ꯁꯤꯗꯤ ꯌꯥꯝ ꯁꯥꯒꯠꯂꯤꯗꯅ꯫ ꯍꯤꯗꯥꯛ ꯒꯨꯂꯤ ꯆꯥꯗ꯭ꯔꯗꯤ ꯌꯥꯔꯣꯏꯅꯦ꯫ ꯀꯝꯗꯧꯅꯤ? ꯁꯦ, ꯉꯥꯏꯍꯥꯛ ꯍꯤꯞꯄꯣ꯫" ꯃꯁꯥꯗꯨ ꯇꯥꯞ ꯇꯥꯞ ꯄꯥꯏꯗꯨꯅ ꯑꯃꯨꯛꯁꯨ ꯌꯦꯡꯕꯤ꯫ "ꯅꯁꯥꯒꯁꯤ ꯎꯟ ꯇꯥꯔꯦ꯫ ꯕꯦꯝꯃ, ꯁꯦ, ꯏꯃꯥ ꯐꯩꯖꯨꯞꯁꯦ ꯁꯨꯞꯄꯤꯔꯛꯀꯦ꯫ ꯔꯨꯝ ꯍꯤꯇꯔꯁꯤꯒ ꯊꯥꯔꯛꯀꯦ꯫ ꯅꯣꯡꯁꯤꯅ ꯑꯉꯥꯡ ꯃꯕꯨꯛ ꯅꯨꯡꯉꯥꯏꯇꯕꯗꯧꯅ ꯑꯃꯨꯛ ꯍꯥꯡ, ꯑꯃꯨꯛ ꯆꯨ, ꯅꯨꯡꯁꯥ ꯑꯃꯨꯛ ꯁꯥ꯫ ꯅꯣꯡ ꯏꯁꯤꯡꯒꯤ ꯐꯤꯕꯝꯒꯁꯤ ꯍꯧꯖꯤꯛꯇꯤ ꯅꯣꯡꯗꯝ ꯑꯃ ꯅꯥꯏꯕ ꯅꯠꯇꯦ ꯇꯧꯔꯤꯁꯦ꯫" "ꯏꯃꯥꯁꯦ, ꯌꯥꯔꯅꯤꯌꯦ꯫ ꯀꯣꯟꯅ ꯁꯥꯒꯠꯍꯜꯂꯒꯦ꯫ ꯌꯥꯝꯕꯨꯡꯁꯨ ꯍꯜꯂꯛꯇꯣꯔꯝꯃꯅꯤ꯫ ꯑꯋꯥꯠꯄ ꯊꯕꯛꯁꯤꯡꯗꯣ ꯍꯥꯟꯅ ꯑꯝꯇ ꯂꯣꯏꯁꯤꯜꯍꯧꯔꯨꯒꯦ꯫" "ꯌꯥꯗꯦ, ꯌꯥꯗꯦ꯫ ꯌꯨꯝꯁꯤꯗ ꯂꯩꯔꯤꯁꯤꯕꯨ ꯅꯊꯟꯇꯔꯣ? ꯑꯩꯒ ꯅꯆꯜ ꯑꯃꯒ ꯏꯆꯥꯎ ꯆꯥꯎꯅ ꯂꯩꯔꯤ꯫ ꯏꯃꯥꯁꯤꯁꯨ ꯀꯔꯤꯁꯨ ꯁꯣꯟꯗ꯭ꯔꯤꯀꯣ꯫ ꯀꯣꯏꯒꯅꯨ꯫ ꯑꯩꯁꯤ ꯑꯄꯣꯛꯄꯤ ꯅꯃꯥꯃꯛꯅꯤ ꯍꯥꯏꯗꯅ ꯈꯜꯂꯨ꯫ ꯅꯁꯥ ꯉꯝꯗ꯭ꯔꯒꯕꯨ ꯌꯨꯝꯒꯤ ꯊꯕꯛꯅ ꯂꯨꯕ꯭ꯔꯣ? ꯄꯣꯊꯥꯔꯣ, ꯄꯣꯊꯥꯔꯣ꯫" ꯂꯩꯁꯤꯍꯦꯟꯕꯤꯅ ꯇꯧꯖꯒꯦ ꯍꯥꯏꯔꯁꯨ ꯃꯅꯦꯝ ꯑꯣꯏꯔꯤꯕꯤꯗꯨꯅ ꯌꯥꯗ꯭ꯔꯦ꯫ "ꯄꯣꯊꯥꯔꯒ ꯐꯖꯅ ꯂꯩꯌꯨꯀꯣ꯫ ꯏꯃꯥ ꯆꯥꯛ ꯊꯣꯡꯒꯠꯂꯨꯒꯦ꯫ ꯑꯁꯥꯕ ꯈꯔ ꯆꯥꯔꯒ ꯍꯤꯗꯥꯛ ꯆꯥꯁꯤꯟꯅꯕ꯫" ꯋꯥꯍꯩꯗꯣ ꯍꯥꯏꯔꯝ ꯊꯣꯛꯈ꯭ꯔꯦ꯫ ꯂꯩꯁꯤꯍꯦꯟꯕꯤꯁꯨ ꯅꯣꯛꯐꯦꯠ ꯇꯧꯖꯍꯧꯏ꯫ ꯃꯥ ꯃꯁꯥꯗꯣ ꯁꯥꯊꯤꯅ ꯉꯝꯗ꯭ꯔꯕꯅꯤ꯫ ꯏꯀꯥꯏꯕꯒꯤ ꯍꯥꯏꯗꯣꯛꯄ ꯉꯝꯂꯝꯗꯕꯅꯤ꯫ ꯂꯩꯃꯁꯨ ꯃꯆꯥꯅꯨꯄꯤꯒꯤ ꯀꯥꯔꯣꯝꯗ ꯀꯨꯝꯂꯛꯏ꯫ "ꯏꯆꯥꯊꯣꯏꯕꯤ, ꯏꯆꯥꯊꯣꯏꯕꯤ, ꯊꯣꯡꯁꯦ ꯑꯝꯇ ꯍꯥꯡꯉꯨꯅꯦ ꯅꯪꯕꯣ꯫" ꯁꯤꯟꯊꯥꯁꯨ ꯂꯣꯌꯥꯟꯅ ꯊꯕꯛ ꯇꯧꯔꯤꯗꯣ ꯐꯣꯟ ꯄꯥꯏꯗꯨꯅ ꯋꯥꯔꯤ ꯁꯥꯗ꯭ꯔꯁꯨ ꯂꯩꯔꯝꯕꯅꯤ꯫ ꯃꯃꯥꯒꯤ ꯈꯣꯟꯖꯦꯜꯗꯨꯗ ꯃꯥꯁꯨ ꯐꯃꯨꯡꯗꯒꯤ ꯀꯨꯝꯊꯔꯛꯇꯨꯅ ꯊꯣꯡꯗꯣ ꯍꯥꯡꯉꯤ꯫ "ꯏꯃꯥꯒꯤ ꯏꯕꯦꯝꯃ, ꯅꯪꯁꯤꯕꯨ ꯀꯃꯥꯏ ꯉꯥꯡꯅꯁꯦ ꯍꯥꯏꯕꯅꯣ? ꯏꯃꯨꯡꯒꯤ ꯊꯕꯛ ꯏꯪꯈꯥꯡꯁꯦ ꯅꯅꯝꯃꯒ ꯈꯔ ꯄꯨꯟꯅ ꯄꯨꯟꯅ ꯇꯧ ꯍꯥꯏꯕꯁꯦ ꯅꯪ ꯁꯨꯛꯇꯥ ꯇꯥꯁꯤꯟꯅꯗꯦ꯫ ꯅꯣꯡꯁꯤ ꯃꯉꯥꯟꯕꯗꯒꯤ ꯅꯨꯃꯤꯠ ꯇꯥꯐꯥꯎ ꯅꯅꯥꯗ ꯐꯣꯟ ꯑꯃ ꯅꯞꯂꯒ ꯀꯥꯁꯤꯗ ꯊꯣꯡ ꯂꯣꯟꯁꯤꯜꯂꯒ ꯑꯗꯨꯝ ꯂꯩꯕꯁꯦ ꯇꯧꯅꯨ ꯇꯧꯅꯨ ꯐꯅ ꯀꯟꯅ ꯍꯥꯏꯕ ꯅꯠꯇ꯭ꯔꯣ? ꯑꯩꯅ ꯂꯩꯔꯤꯕꯁꯤꯒꯤ ꯃꯥꯡꯗ ꯇꯊꯤ ꯇꯊꯤ ꯉꯥꯡꯅꯤꯡꯗꯦ꯫ ꯅꯈꯥꯒꯤ ꯑꯉꯥꯡꯅꯤ, ꯕꯥꯞ ꯈꯖꯤꯛꯇ ꯑꯣꯏꯔꯁꯨ ꯇꯧ꯫ ꯅꯌꯨꯝ ꯄꯥꯟꯕ ꯌꯥꯔꯛꯂꯕ ꯃꯇꯝꯅꯤ ꯅꯪ꯫" "ꯑꯩꯕꯨ ꯁꯨꯛꯌꯥꯎ ꯌꯥꯎꯗꯕ꯭ꯔꯥꯃꯤ ꯏꯃꯥ? ꯅꯣꯡ ꯐꯥꯗꯣꯛꯈꯛ ꯇꯧꯕꯁꯤꯗ ꯑꯩꯅ ꯊꯕꯛꯀ ꯑꯗꯨꯝ ꯂꯩꯊꯣꯛꯑ ꯂꯩꯕꯁꯤ ꯉꯥꯏ ꯍꯥꯏꯕꯅꯤꯗ꯫ ꯏꯅꯝꯁꯤ ꯂꯥꯛꯄꯗꯒꯤ ꯅꯣꯏ ꯑꯩꯒꯁꯦ ꯑꯝꯇ ꯅꯨꯡꯁꯤꯗ꯭ꯔꯕ ꯈꯪꯗꯦ꯫ ꯃꯥ ꯂꯥꯛꯑꯦꯅ ꯈꯤꯇꯪ ꯀꯣꯝꯊꯣꯛꯆꯕꯁꯤꯗ꯫" "ꯍꯩ, ꯑꯗꯨꯒꯨꯝꯕ ꯐꯠꯇꯕ ꯋꯥꯈꯜꯗꯨ ꯆꯦꯟꯒꯅꯨ, ꯏꯃꯥꯒꯤ ꯏꯕꯦꯝꯃ꯫ ꯃꯤꯁꯨ ꯑꯉꯥꯡꯅꯤ꯫ ꯏꯃꯨꯡ ꯃꯅꯨꯡꯒꯤ ꯊꯕꯛ ꯃꯌꯥꯝꯁꯦ ꯀꯩꯁꯨ ꯃꯊꯟꯇ ꯇꯧꯅꯤꯡꯕ ꯅꯠꯇꯦ꯫ ꯍꯌꯦꯡ ꯅꯪꯁꯨ ꯑꯁꯨꯝꯅ ꯌꯨꯝ ꯑꯃꯒꯤ ꯃꯧ ꯑꯣꯏꯔꯨꯗꯧꯔꯤꯕꯅꯤ꯫ ꯃꯇꯝꯗꯨꯗ ꯂꯩꯃꯤꯟꯅꯔꯤꯕꯁꯤꯡꯗꯨꯅ ꯊꯕꯛ ꯏꯪꯈꯥꯡꯁꯤꯡꯗꯣ ꯅꯪꯁꯤ ꯃꯧꯅꯤꯗꯣ ꯍꯥꯏꯗꯅ ꯅꯪꯒꯤ ꯅꯊꯛꯇ ꯄꯨꯂꯞ ꯅꯝꯁꯤꯜꯂꯛꯂꯕꯗꯤ ꯃꯇꯝꯗꯨꯗ ꯅꯪ ꯅꯨꯡꯉꯥꯏꯒꯗ꯭ꯔꯣ? ꯏꯃꯨꯡꯁꯤ ꯃꯤ ꯀꯥ ꯍꯦꯟꯅ ꯌꯥꯝꯗꯅ ꯊꯕꯛ ꯃꯌꯥꯝ ꯑꯃ ꯂꯩꯕꯁꯨ ꯅꯠꯇꯦ꯫ ꯅꯪꯁꯨ ꯀꯥ ꯍꯦꯟꯕ ꯊꯕꯛ ꯁꯨ ꯍꯥꯏꯕꯒꯤ ꯋꯥ ꯅꯠꯇꯦ꯫ ꯏꯃꯥꯒꯤꯁꯦ ꯌꯨꯝꯁꯤꯗ ꯂꯩꯔꯗꯤ ꯑꯃꯅ ꯑꯃꯒꯤ ꯑꯉꯝ ꯑꯉꯝꯕ ꯃꯇꯦꯡ ꯄꯥꯡꯁꯤꯟꯅꯗꯧ꯫ ꯑꯃꯅ ꯋꯥꯏꯔꯝ ꯇꯥꯁꯤꯜꯂꯛꯀꯅꯤ, ꯑꯃꯅ ꯆꯥꯛ ꯏꯁꯤꯡ ꯊꯣꯡꯖꯤꯜꯂꯛꯀꯅꯤ꯫ ꯃꯆꯥ ꯃꯆꯥꯁꯤꯡꯁꯦ ꯑꯩꯈꯣꯏ ꯅꯨꯄꯤ ꯑꯍꯨꯝꯅ ꯇꯧꯕꯗ ꯇꯧꯁꯤꯠ ꯐꯥꯕ ꯊꯕꯛ ꯅꯠꯇꯦ꯫ ꯑꯉꯥꯡ ꯑꯃ ꯂꯩꯗꯅ ꯃꯣꯠꯂꯅꯤ ꯆꯥꯏꯔꯅꯤ ꯍꯥꯏꯕꯁꯨ ꯅꯠꯇꯦ꯫ ꯅꯣꯡꯉꯥꯟꯕꯗꯒꯤ ꯏꯟꯈꯠꯂꯛꯄ ꯑꯉꯥꯡ ꯃꯆꯥꯗꯧꯅ 24 ꯑꯋꯥꯔ ꯐꯣꯟ ꯅꯞꯄꯗꯨ ꯇꯧꯒꯅꯨ꯫" ꯁꯤꯟꯊꯥꯁꯨ ꯃꯃꯥꯒꯤ ꯕꯥꯁꯟꯗꯣ ꯂꯣꯏꯕ ꯈꯝꯕ ꯅꯥꯏꯔꯔꯣꯏ ꯈꯪꯕꯅ, "ꯍꯣꯏ ꯏꯃꯥ, ꯇꯧꯒꯦꯕ꯫ ꯀꯩꯅꯣ ꯈꯪꯗꯦ꯫ ꯑꯩꯈꯣꯏ ꯆꯥꯛ ꯊꯣꯡꯈ꯭ꯔꯕꯣ? ꯊꯣꯡꯗ꯭ꯔꯗꯤ ꯑꯩ ꯊꯣꯡꯕꯤꯔꯨꯔꯒꯦ꯫" "ꯍꯩ, ꯅꯅꯝꯃꯗꯣ ꯃꯁꯥꯒ ꯃꯩ ꯍꯧꯗꯅ ꯁꯥꯒꯠꯍꯧꯏ꯫ ꯏꯃꯥ ꯏꯆꯥ ꯊꯣꯡꯕꯤꯔꯨꯔꯁꯤ, ꯑꯗꯨꯒ ꯆꯥꯕ ꯌꯥꯕ ꯀꯔꯤꯅꯣ ꯃꯥꯒꯤ ꯌꯦꯡꯕꯤꯅꯕ꯫" "ꯏꯅꯝꯃꯕꯣ, ꯀꯌꯥꯝ ꯀꯟꯅ ꯉꯝꯗꯦ ꯍꯥꯏꯅꯣ?" "ꯂꯣꯛ ꯂꯥꯏꯍꯧ ꯇꯧꯗꯣꯏ ꯇꯧꯔꯤꯕ ꯖꯥꯠꯅꯤ꯫ ꯂꯥꯛꯑꯣ, ꯂꯥꯛꯑꯣ, ꯆꯥꯛꯈꯨꯝꯗ ꯋꯥꯔꯤ ꯃꯈꯥ ꯇꯧꯔꯨꯔꯁꯤ꯫" ꯁꯤꯟꯊꯥꯁꯨ ꯂꯩꯁꯤꯍꯦꯟꯕꯤ ꯃꯁꯥ ꯉꯝꯗꯦ ꯍꯥꯏꯕꯗꯨꯗ ꯑꯗꯨꯝ ꯃꯃꯥꯒ ꯄꯨꯟꯅ ꯀꯨꯝꯊꯃꯤꯟꯅꯔꯛꯂꯦ꯫ ꯃꯄꯨꯔꯣꯏꯕꯒꯤ ꯌꯨꯝꯁꯤꯅ ꯐꯅ ꯌꯥꯝꯅ ꯅꯨꯡꯉꯥꯏꯗꯨꯅꯁꯨ, ꯃꯥꯕꯨ ꯅꯨꯡꯁꯤꯅ ꯂꯨꯅ ꯇꯧꯕꯤꯗꯨꯅꯁꯨ, ꯌꯨꯝꯗ ꯂꯩꯍꯧꯕ ꯃꯌꯥꯝꯗꯣ ꯑꯃꯃꯝꯇ ꯇꯞꯅ ꯅꯤꯡꯁꯤꯡꯂꯛꯏ꯫ ꯃꯤꯀꯨꯞ ꯈꯨꯗꯤꯡ ꯂꯣꯏꯅꯖꯈꯤꯕ ꯑꯋꯥ ꯅꯨꯡꯉꯥꯏ ꯁꯔꯨꯛ ꯌꯥꯃꯤꯟꯅꯈꯤꯕ ꯃꯇꯥꯗꯨꯁꯨ꯫ ꯅꯣꯡꯗꯨꯁꯨ ꯊꯤꯠꯂꯤ ꯊꯤꯠꯂꯤ ꯆꯨꯔꯤ꯫ ꯅꯨꯄꯤ ꯑꯍꯨꯝꯗꯣ ꯁ꯭ꯀꯨꯜꯗꯒꯤ ꯃꯦꯟ ꯔꯣꯗ ꯇꯥꯕ ꯑꯗꯨ ꯐꯥꯎꯗꯤ ꯈꯣꯡꯅ ꯊꯣꯛꯄꯅꯤ꯫ ꯚꯦꯟꯗ ꯆꯠꯂꯝꯕꯗꯨꯁꯨ ꯃꯈꯣꯏ ꯑꯍꯨꯝ ꯁꯨꯔꯦ, ꯂꯥꯏꯟꯗ ꯆꯠꯆꯒꯦ ꯍꯥꯏꯗꯨꯅ ꯆꯠꯄꯅꯤ꯫ ꯑꯍꯜꯁꯤꯡꯅꯁꯨ ꯈꯔ ꯃꯤꯁꯤꯡ ꯅꯥꯁꯤꯡꯖꯅꯕ ꯊꯥꯗꯣꯛꯄꯅꯤ꯫ ꯆꯅꯨ ꯊꯣꯏꯍꯦꯟꯕꯤ ꯑꯅꯤꯗꯤ ꯀꯔꯤꯁꯨ ꯇꯧꯗꯦ꯫ ꯂꯩꯁꯤꯍꯦꯟꯕꯤꯗꯤ ꯃꯁꯥꯗꯨ ꯈꯔꯁꯨ ꯁꯣꯟꯖꯕꯒꯤ ꯍꯥꯛꯊꯤ ꯈꯟꯕ ꯍꯧꯔꯕꯅꯤ꯫ ꯅꯣꯡꯖꯨ ꯄꯟꯊꯥ ꯃꯇꯝ ꯑꯣꯏꯕꯅ ꯁꯥꯇꯤꯟꯗꯤ ꯍꯥꯟꯅꯅ ꯄꯨꯔꯛꯄꯅꯤ꯫ ꯊꯣꯏꯍꯦꯟꯕꯤꯅ ꯅꯣꯡ ꯆꯨꯁꯤꯜꯂꯛꯄꯗꯨꯗ ꯁꯥꯇꯤꯟꯗꯣ ꯈꯟꯗꯣꯔꯛꯏ꯫ "ꯂꯩꯁꯤꯍꯦꯟꯕꯤ, ꯁꯦ, ꯅꯪ ꯍꯥꯟꯅ ꯑꯝꯇ ꯐꯖꯅ ꯇꯨꯞꯄꯨꯁꯦ, ꯁꯣꯏꯗꯅ ꯂꯣꯛ ꯊꯨꯡꯗꯅ ꯅꯥꯔꯅꯤ꯫" ꯕꯦꯒꯇ ꯇꯣꯉꯥꯟꯅ ꯍꯥꯞꯂꯛꯄ ꯑꯀꯪꯕ ꯃꯐ꯭ꯂꯔꯗꯨꯅ ꯅꯨꯄꯤꯗꯨꯒꯤ ꯉꯛꯁꯝꯗ ꯌꯦꯠꯁꯤꯟꯕꯤꯗꯨꯅ, "ꯂꯥꯛꯑꯣ, ꯑꯁꯤꯒꯤ ꯎ ꯄꯔꯦꯡ ꯍꯧꯔꯤꯁꯤꯗ ꯅꯣꯡꯊꯨꯠꯂꯨꯁꯤ꯫ ꯁꯤꯗꯩ ꯍꯦꯟꯖꯤꯟꯈ꯭ꯔꯗꯤ ꯁꯣꯏꯗꯅ ꯅꯥꯕ ꯇꯥꯔꯦ ꯏꯕꯥꯅꯤꯕꯨꯗꯤ ꯐꯩ꯫" ꯁꯅꯨꯁꯨ ꯃꯇꯧꯗꯣ ꯀꯥ ꯍꯦꯟꯅ ꯈꯟꯖꯤꯜꯂꯨꯗꯦ꯫ ꯂꯩꯁꯤꯍꯦꯟꯕꯤꯒꯤ ꯐꯤꯕꯝꯗꯤ ꯃꯥꯅꯁꯨ ꯍꯦꯟꯅ ꯈꯪꯕꯅ, ꯂꯩꯁꯤꯍꯦꯟꯕꯤꯕꯨ ꯃꯌꯥꯏ ꯊꯪꯍꯟꯗꯨꯅ ꯕ꯭ꯂꯦꯖꯔꯒꯤ ꯄꯣꯀꯦꯠꯇꯨꯗ ꯅꯥꯝꯃ ꯅꯥꯝꯃꯅ ꯑꯅꯤꯗꯨꯒꯤ ꯄꯣꯀꯦꯠꯇ ꯍꯨꯝꯖꯤꯟꯗꯨꯅ ꯂꯩꯍꯜꯂꯤ꯫ ꯈꯔꯇ ꯑꯣꯏꯔꯁꯨ ꯑꯏꯪꯕꯗꯨ ꯀꯣꯛꯅꯕ꯫ ꯊꯣꯏꯍꯦꯟꯕꯤꯅ, "ꯁꯤꯒꯤ ꯎ ꯄꯥꯝꯕꯤꯁꯦ ꯍꯌꯦꯡ ꯑꯩꯈꯣꯏꯅ ꯁ꯭ꯀꯨꯜꯒ ꯂꯣꯏꯅꯈ꯭ꯔꯕ ꯃꯇꯨꯡꯗ ꯅꯨꯡꯁꯤꯕ ꯃꯦꯃꯣꯔꯤꯁ ꯑꯃꯒꯗꯤ ꯑꯣꯏꯍꯧꯗꯣꯏꯅꯤ꯫ ꯅꯣꯡ ꯇꯥꯔꯛꯄ ꯀꯩꯗꯧꯔꯛꯄ ꯐꯔꯛ ꯇꯥꯔꯛꯄꯗ ꯑꯩꯈꯣꯏꯒꯤ ꯎꯀꯟꯁꯦ ꯃꯥꯅ ꯍꯦꯛꯇ ꯑꯣꯏꯕꯤ꯫" ꯆꯅꯨꯁꯨ ꯈꯨꯝꯂꯛꯏ꯫ ꯃꯈꯣꯏꯕꯨ ꯈꯖꯤꯛꯇ ꯑꯣꯏꯔꯕꯁꯨ ꯅꯣꯡꯂꯩꯗꯨꯗꯒꯤ ꯉꯥꯛꯊꯣꯛꯄꯤꯔꯤꯕ ꯎꯔꯦꯜ ꯎꯖꯥꯎꯗꯨꯕꯨ ꯌꯦꯡꯗꯨꯅ꯫